ꯑꯥꯏ ꯔꯣꯃꯥ ꯍꯥꯏ, ꯒꯥꯔꯗꯦꯅꯔ ꯑꯃꯗ ꯁꯨꯡꯁꯣꯏ ꯁꯣꯏꯗꯅ ꯂꯩꯒꯗꯕ ꯐꯔꯇꯤꯂꯥꯏꯖꯔ ꯈꯔ ꯍꯥꯏꯕꯤꯔꯛꯑꯣ꯫ ꯑꯩꯒꯤ ꯂꯩꯔꯒ ꯈꯔꯗꯤ ꯂꯩꯕ, ꯀꯔꯝ ꯀꯔꯝꯕ ꯃꯇꯝꯗ ꯍꯥꯞꯀꯅꯤ ꯍꯥꯏꯕꯗꯤ ꯈꯪꯖꯗꯦ ꯍꯥꯏꯔꯤꯕꯀꯣ꯫ ꯒꯥꯔꯗꯦꯅꯔ ꯑꯃ ꯑꯣꯏꯅ, ꯍꯥꯏꯕꯗꯤ ꯅ꯭ꯌꯨꯂꯤ ꯍꯥꯏꯇꯥꯔꯦꯅꯦ, ꯑꯅꯧꯕ ꯒꯥꯔꯗꯦꯅꯔ ꯑꯃ ꯑꯣꯏꯅ ꯑꯣꯏꯇꯥꯔꯗꯤ ꯉꯁꯥꯏꯒꯤ ꯀꯝꯄꯣꯁ ꯑꯅꯤ, ꯀꯝꯄꯣꯁꯁꯤꯃꯗꯤ ꯀꯝꯄꯜꯁꯔꯤ ꯊꯝꯕꯤ ꯇꯥꯔꯦ꯫ ꯑꯗꯨꯒ ꯀꯦꯃꯤꯀꯦꯜ ꯍꯥꯏꯔꯒꯗꯤ, ꯀꯦꯃꯤꯀꯦꯜꯗꯗꯤ NPKꯁꯤꯝꯒ DAPꯒ ꯐꯣꯁꯐꯦꯠ, ꯄꯣꯇꯥꯁꯁꯦ, ꯁꯤ ꯑꯍꯨꯝꯁꯤꯃꯗꯤ ꯑꯗꯨꯝ, ꯍꯥꯏꯕꯗꯤ ꯒꯥꯔꯗꯦꯅꯔ ꯍꯥꯏꯇꯥꯔꯗꯤ ꯑꯩꯈꯣꯏꯅ ꯍꯥꯏꯕꯗꯤ ꯂꯩ ꯊꯥꯕꯗꯣ ꯍꯥꯏꯇꯥꯔꯦꯅꯦ, ꯒꯝꯂꯥꯗ ꯂꯩ ꯊꯥꯕꯒꯤ ꯍꯥꯏꯇꯥꯔꯦ, ꯌꯥꯝ ꯆꯥꯎꯅ ꯀꯩꯅꯣ ꯇꯧꯕꯒꯤ ꯅꯠꯇꯕ, ꯒꯝꯂꯥꯗ ꯂꯩ ꯈꯔ ꯈꯔ ꯊꯥꯖꯕ, ꯑꯗꯨꯃꯥꯏꯅ ꯈꯔ, ꯑꯗꯨꯒꯨꯝꯕꯒꯤ ꯍꯣꯕꯤ ꯂꯩꯔꯒꯗꯤ ꯀꯝꯄꯣꯁꯁꯤꯅꯦ, ꯑꯗꯩꯗꯤ NPK, ꯀꯦꯃꯤꯀꯦꯜꯗꯀꯣ DAPꯅꯦ, ꯄꯣꯇꯥꯁꯅꯦ, ꯃꯣꯏꯁꯦ ꯁꯤꯁꯤꯅ ꯀ꯭ꯋꯤꯛ ꯔꯤꯂꯤꯁ ꯐꯔꯇꯤꯂꯥꯏꯖꯔꯅꯤꯅ ꯑꯩꯈꯣꯏꯅ ꯒꯝꯂꯥꯗ ꯊꯥꯕ ꯀꯥꯟꯗꯗꯤ ꯌꯥꯝ ꯊꯨꯅ ꯍꯦꯛꯇ ꯂꯩ ꯁꯥꯠꯍꯟꯅꯤꯡꯕ, ꯑꯗꯩꯗꯤ ꯌꯥꯝ ꯊꯨꯅ ꯐꯍꯟꯅꯤꯡꯕ, ꯍꯥꯏꯕꯗꯤ ꯑꯩꯈꯣꯏꯗꯤ ꯑꯍꯥꯟꯕ ꯉꯥꯛꯇꯅꯤꯅ ꯑꯗꯨꯒꯨꯝꯕꯗꯗꯤ ꯀꯦꯃꯤꯀꯦꯜꯁꯦ ꯑꯗꯨꯝ ꯁꯤꯖꯤꯟꯅꯩꯀꯣ꯫ ꯑꯗꯨꯒ ꯀꯝꯄꯣꯁꯁꯤꯃꯗꯤ ꯀꯝꯄꯜꯁꯔꯤ ꯑꯗꯨꯝ, ꯁꯤꯃꯗꯤ ꯌꯥꯎꯗꯕ ꯁꯨꯡꯌꯥ ꯌꯥꯔꯔꯣꯏ, ꯁꯤꯃ ꯍꯥꯞꯄꯤꯔꯣ꯫ ꯑꯗꯨꯒ ꯈ꯭ꯋꯥꯏ ꯃꯔꯨ ꯑꯣꯏꯅ ꯒꯥꯔꯗꯦꯅꯔ ꯑꯃ ꯑꯣꯏꯅ ꯍꯥꯏ ꯇꯥꯔꯗꯤ ꯃꯥꯒꯤ ꯐꯔꯇꯤꯂꯥꯏꯖꯔꯁꯤꯗꯒꯤ ꯍꯦꯟꯗꯣꯛꯑꯒ ꯈ꯭ꯋꯥꯏ ꯃꯔꯨ ꯑꯣꯏꯅꯀꯣ, ꯑꯗꯩꯗꯤ ꯐꯪꯖꯤꯁꯥꯏꯠꯁꯦ, ꯁꯤ ꯈ꯭ꯋꯥꯏ ꯃꯔꯨꯅꯤꯀꯣ꯫ ꯍꯥꯏꯕꯗꯤ ꯒꯥꯔꯗꯦꯅꯔ ꯑꯃ ꯑꯣꯏꯅ ꯐꯪꯖꯤꯁꯥꯏꯠꯁꯦ ꯁꯤꯃ ꯁꯨꯡꯁꯣꯏ ꯁꯣꯏꯗꯅ ꯑꯃ ꯄꯥꯏꯕꯤ ꯇꯥꯔꯦ꯫ ꯑꯗꯩꯗꯤ ꯏꯟꯁꯦꯛꯇꯤꯁꯥꯏꯠ ꯑꯃ, ꯑꯦꯅꯤ ꯏꯟꯁꯦꯛꯇꯤꯁꯥꯏꯠ ꯑꯃ ꯍꯦꯛꯇꯅꯤꯀꯣ, ꯁꯤꯃ ꯄꯥꯏꯕꯤ ꯇꯥꯔꯦ꯫ ꯑꯗꯨꯒ ꯁꯤ ꯏꯟꯁꯦꯛꯇꯤꯁꯥꯏꯠꯁꯦ ꯀꯦꯃꯤꯀꯦꯜꯅꯤ ꯍꯥꯏꯔꯒꯅ ꯁꯤꯒꯤ ꯅꯤꯝ ꯑꯣꯏꯜꯁꯦ, ꯅꯤꯝ ꯑꯣꯏꯜꯁꯦ ꯁꯤ ꯑꯣꯏꯅ ꯄꯥꯏꯕꯤꯔꯣꯕ꯫ ꯑꯗꯩꯗꯤ ꯈꯤꯇꯪ ꯈꯔ ꯀꯩꯅꯣ ꯇꯧꯔꯦꯅ ꯍꯥꯏꯔꯒꯗꯤ ꯔꯨꯇꯤꯡ ꯍꯣꯔꯃꯣꯟꯁꯤꯃꯒ, ꯁꯤꯁꯤꯅꯤꯀꯣ ꯒꯥꯔꯗꯦꯅꯤꯡ ꯍꯧꯔꯛꯄꯒꯤ ꯈ꯭ꯋꯥꯏꯗꯒꯤ ꯗꯔꯀꯥꯔ ꯂꯩꯕ ꯄꯣꯠ ꯆꯩ ꯍꯥꯏꯔꯒꯗꯤ ꯁꯤ ꯑꯣꯏꯇꯥꯔꯦ꯫ ꯑꯗꯩꯗꯤ ꯑꯩꯈꯣꯏꯅ ꯁꯤꯗꯩꯁꯤꯗ ꯄꯨꯊꯣꯛꯏꯕ ꯀꯝꯄꯣꯁ ꯃꯌꯥꯝ ꯑꯃ, ꯀꯦꯃꯤꯀꯦꯜ ꯐꯔꯇꯤꯂꯥꯏꯖꯔ ꯑꯗꯩ ꯑꯣꯔꯒꯥꯅꯤꯛ ꯐꯔꯇꯤꯂꯥꯏꯖꯔ ꯃꯌꯥꯝꯁꯦ ꯀꯔꯝ ꯀꯥꯟꯗ ꯁꯤꯖꯤꯟꯅꯒꯗꯒꯦꯅ ꯍꯥꯏꯕꯗꯣ, ꯑꯗꯨꯒꯤꯗꯣ ꯈꯤꯇꯪ ꯁꯝꯂꯞꯄ ꯑꯃ ꯈꯤꯇꯪ ꯍꯥꯏꯖꯒꯦꯀꯣ꯫ ꯍꯥꯏꯕꯗꯤ ꯃꯣꯏꯅ ꯇꯧꯔꯤꯁꯦ ꯀꯩꯅꯣꯗꯣ, ꯑꯗꯨꯒꯤ ꯃꯇꯨꯡ ꯏꯟꯅ ꯑꯩꯈꯣꯏꯅ ꯊꯥꯔꯤꯕ ꯂꯩꯗꯣ ꯑꯗꯨꯅ ꯀꯔꯤ ꯄꯥꯝꯒꯦꯗꯣ ꯈꯜꯂ ꯈꯜꯂꯒ ꯍꯥꯞꯄꯤꯔꯣ ꯍꯥꯏꯇꯥꯔꯦꯅꯦ꯫ ꯚꯔꯃꯤ ꯀꯝꯄꯣꯁꯅꯦ, ꯂꯤꯐ ꯀꯝꯄꯣꯁꯅꯦ, ꯀꯤꯆꯟ ꯀꯝꯄꯣꯁꯅꯦ꯫ ꯑꯗꯒꯤꯗꯤ ꯑꯃ ꯋꯥꯠꯂꯤꯀꯣ꯫ ꯁꯤꯒꯤꯁꯦ ꯁꯟꯊꯤ ꯀꯝꯄꯣꯁꯅꯤꯀꯣ, ꯑꯩꯅ ꯁꯦꯝꯖꯕꯅꯤ ꯁꯤꯁꯨ꯫ ꯁꯤꯒꯤꯁꯦ꯫ ꯁꯤꯗꯩꯁꯤꯗ ꯑꯅꯝꯕꯅ NPK ꯉꯥꯛꯇꯅꯤ ꯃꯣꯏꯗ ꯌꯥꯎꯔꯤꯁꯦ꯫ ꯑꯗꯨꯒ ꯁꯤꯒꯤ ꯚꯔꯃꯤ ꯀꯝꯄꯣꯁꯁꯤꯗꯗꯤ ꯇ꯭ꯔꯦꯁꯦꯁ ꯑꯦꯃꯥꯎꯟ ꯈꯔ, ꯖꯤꯡꯒꯨꯝꯕ ꯕꯣꯔꯣꯟꯒꯨꯝꯕ ꯈꯔ ꯌꯥꯎꯏ ꯍꯥꯏꯔꯦꯀꯣ꯫ ꯑꯗꯨꯒ ꯁꯤꯒꯤ ꯂꯤꯛ ꯀꯝꯄꯣꯁꯁꯤꯗꯗꯤ ꯅ꯭ꯌꯨꯇ꯭ꯔꯤꯌꯦꯟ ꯈꯔ ꯍꯦꯟꯅ ꯑꯗꯨꯝ ꯌꯥꯎꯏꯀꯣ꯫ ꯑꯗꯨꯒ ꯀꯤꯆꯟ ꯋꯦꯁꯁꯤꯅꯤ ꯈ꯭ꯋꯥꯏꯗꯒꯤ ꯁꯥꯊꯤꯔꯤꯁꯦꯀꯣ꯫ ꯌꯥꯝꯅ ꯁꯥꯊꯤ, ꯍꯥꯏꯕꯗꯤ ꯂꯤꯐ ꯕꯔꯟ ꯌꯥꯝ ꯇꯧꯒꯟꯕ, ꯃꯥꯁꯦ ꯀꯦꯃꯤꯀꯦꯜ ꯍꯥꯏꯂꯤ, ꯈꯔ ꯋꯥꯔꯝ ꯑꯣꯏꯕ ꯍꯥꯏꯇꯥꯔꯦꯅꯦ, ꯀꯦꯃꯤꯀꯦꯜꯗ ꯈꯔ ꯁꯥꯏꯗꯠꯀꯟꯕꯅꯤꯀꯣ꯫ ꯃꯣꯏꯅ ꯇꯧꯔꯤꯁꯤ NPKꯅꯤ ꯄ꯭ꯔꯣꯚꯥꯏꯠ ꯇꯧꯔꯤꯁꯦ꯫ ꯑꯗꯨꯅ ꯑꯅꯝꯕꯅ ꯁꯤꯗꯤ ꯁꯣꯏꯜꯗ ꯌꯥꯟꯕꯤꯕ ꯇꯥꯔꯦ꯫ NPK ꯍꯥꯏ ꯇꯥꯔꯗꯤ ꯃꯦꯟ ꯃꯦꯖꯔ ꯏꯂꯤꯃꯦꯟꯗꯣ ꯑꯗꯨꯅꯤꯀꯣ꯫ ꯑꯣꯔꯒꯥꯅꯤꯛꯇ? ꯑꯣꯔꯒꯥꯅꯤꯛꯇ ꯀꯣ꯫ ꯑꯗꯒꯤꯗꯤ NPKꯁꯤꯅ ꯀꯦꯃꯤꯀꯦꯜ, ꯁꯤꯁꯤꯅ ꯗꯥꯏꯔꯦꯛ ꯀꯦꯃꯤꯀꯦꯜꯅꯤꯀꯣ꯫ ꯁꯤꯁꯤꯅ ꯑꯅꯝꯕꯅ ꯐꯣꯂꯤꯌꯔ ꯁ꯭ꯄ꯭ꯔꯦ ꯍꯥꯏꯇꯥꯔꯦ, ꯑꯩꯈꯣꯏꯅ ꯁꯤꯗꯂꯤꯡ ꯑꯅꯧꯕꯒꯨꯝꯕ ꯃꯔꯥ ꯌꯥꯝꯅ ꯆꯣꯡꯉꯛꯇ꯭ꯔꯤꯀꯥꯟꯒꯤ, ꯑꯗꯩꯗꯤ ꯍꯥꯏꯕꯗꯤ ꯑꯩꯈꯣꯏꯅ ꯑꯅꯧꯕ ꯂꯩ ꯑꯅꯧꯕ ꯊꯥꯕ ꯀꯥꯟꯗ ꯃꯔꯥ ꯌꯥꯝꯅ ꯆꯣꯡꯉꯝꯈꯤꯔꯣꯏ, ꯂꯩꯗꯨꯅ ꯆꯥꯎꯗ꯭ꯔꯤꯀꯥꯟꯗ ꯆꯥꯎꯅꯕ ꯍꯥꯏꯇꯥꯔꯦ꯫ NPKꯁꯦ ꯅꯥꯏꯇ꯭ꯔꯣꯖꯦꯟ, ꯐꯣꯁꯐꯔꯁ, ꯄꯣꯇꯥꯁꯤꯌꯝꯅꯤ꯫ ꯅꯥꯏꯇ꯭ꯔꯣꯖꯦꯟꯁꯤꯅ ꯇꯧꯗꯣꯏꯁꯤꯅ ꯃꯅꯥꯒ ꯑꯗꯩꯗꯤ ꯃꯥꯒꯤ ꯃꯁꯥꯒ, ꯁ꯭ꯇꯦꯝ ꯍꯥꯏꯇꯥꯔꯦꯀꯣ, ꯃꯁꯥꯒ ꯆꯥꯎꯍꯟꯅꯕ꯫ ꯐꯣꯁꯐꯔꯁꯁꯤꯅ ꯉꯁꯥꯏꯒꯤ ꯃꯔꯥ, ꯑꯗꯒꯤꯗꯤ ꯃꯁꯥ ꯐꯅ, ꯑꯗꯩꯗꯤ ꯂꯩ ꯁꯥꯠꯅꯕ ꯀꯣ꯫ ꯑꯗꯩꯗꯤ ꯄꯣꯇꯥꯁꯤꯌꯝꯁꯤꯅ ꯃꯁꯥ ꯃꯎ ꯐꯔꯒ ꯁꯣꯏꯜꯗꯒꯤ ꯉꯁꯥꯏꯒꯤ ꯑꯩꯈꯣꯏꯅ ꯍꯥꯞꯄꯤꯕ ꯄꯣꯠ ꯆꯩ ꯃꯌꯥꯝꯗꯣ ꯆꯨꯞꯈꯠꯄꯗ ꯃꯇꯦꯡ ꯄꯥꯡꯕ, ꯑꯗꯩꯗꯤ ꯗꯤꯖꯤꯁ ꯔꯦꯖꯤꯁꯇꯦꯟ ꯄꯣꯛꯍꯜꯂꯦꯕꯀꯣ ꯄꯣꯇꯥꯁꯤꯌꯝꯁꯤꯅ꯫ ꯑꯗꯨꯗꯨ ꯍꯥꯏꯕꯗꯤ ꯆꯥꯡ ꯑꯃꯗ ꯈꯔ ꯈꯔ ꯈꯔꯗꯤ ꯈꯦꯠꯅꯕꯅꯤꯀꯣ ꯁꯤꯗꯩꯁꯤꯗ ꯌꯥꯎꯔꯤꯁꯦ꯫ ꯑꯗꯨꯒ ꯁꯤꯁꯤꯗꯤ ꯕꯦꯂꯦꯟꯁ NPK ꯍꯥꯏꯕꯅꯤꯅ ꯆꯥꯡꯁꯦ ꯆꯞ ꯃꯥꯟꯅꯅ ꯌꯥꯎꯕꯅꯦ ꯁꯤꯁꯦꯀꯣ꯫ ꯑꯗꯨꯒ ꯃꯦꯟꯂꯤ ꯑꯣꯏꯅ ꯑꯩꯈꯣꯏꯅ ꯍꯥꯎꯁ ꯄ꯭ꯂꯥꯟꯇ ꯍꯥꯏꯇꯥꯔꯦ, ꯑꯦꯒ꯭ꯂꯣꯅꯤꯃꯥꯒꯨꯝꯕ, ꯄꯤꯁ ꯂꯤꯂꯤꯒꯨꯝꯕ, ꯁꯤꯒꯨꯝꯕ, ꯑꯗꯩ ꯁꯀꯨꯂꯦꯟꯒꯨꯝꯕꯗꯗꯤ ꯁꯤꯁꯦ ꯁꯤꯖꯤꯟꯅꯩꯀꯣ꯫ ꯍꯥꯏꯕꯗꯤ ꯀꯝꯄꯣꯁ ꯗꯥꯏꯔꯦꯛ ꯍꯦꯛ ꯍꯥꯞꯄꯁꯨ ꯀꯤꯕ, ꯑꯗꯩꯗꯤ ꯉꯁꯥꯏꯒꯤ ꯄꯣꯇꯤꯡ ꯁꯣꯏꯜꯗꯨꯗ ꯈꯤꯇꯪ ꯍꯥꯞꯈ꯭ꯔꯒꯗꯤ ꯍꯥꯞꯈ꯭ꯔꯦ, ꯑꯗꯨ ꯅꯠꯇꯕꯤꯗ ꯊꯥ ꯑꯃꯗ ꯑꯃꯨꯛ ꯑꯃꯨꯛꯀꯨꯝꯕ ꯉꯁꯥꯏꯒꯤ 2 ꯂꯤꯇꯔꯗ ꯆꯥꯃꯁ ꯑꯃꯒꯨꯝꯕ ꯍꯥꯞꯄꯒ ꯐꯣꯂꯤꯌꯔ ꯁ꯭ꯄ꯭ꯔꯦ ꯇꯧꯕꯤꯕ꯫ ꯑꯗꯨꯅꯤꯀꯣ꯫ ꯑꯗꯨꯅ ꯉꯁꯥꯏꯒꯤ ꯁꯤ ꯌꯨꯔꯤꯌꯥꯁꯤꯃ ꯗꯥꯏꯔꯦꯛ ꯅꯥꯏꯇ꯭ꯔꯣꯖꯦꯟ ꯉꯥꯛꯇꯅꯤ꯫ ꯑꯗꯨꯒ ꯁꯤꯒꯤ ꯈ꯭ꯋꯥꯏ ꯁꯥꯊꯤꯕꯅ ꯈꯤꯇꯪ ꯍꯦꯟꯖꯟꯕ ꯀꯥꯟꯗ ꯂꯣꯏꯅꯃꯛ ꯁꯥꯏꯗꯠꯂꯛꯀꯅꯤ, ꯃꯔꯥꯗꯒꯤ, ꯑꯗꯩꯗꯤ ꯀꯩꯅꯣꯗꯒꯤ, ꯃꯅꯥꯗꯒꯤꯀꯣ꯫ ꯑꯗꯩ ꯁꯤꯒꯤ ꯁꯨꯄꯔ ꯐꯣꯁꯐꯦꯠ ꯁꯤꯃ ꯑꯩꯈꯣꯏꯅ ꯃꯔꯥ ꯀꯜꯍꯟꯅꯕ ꯍꯥꯏꯇꯥꯔꯦ, ꯃꯔꯥ ꯐꯍꯟꯅꯕꯅꯤ꯫ ꯁꯤꯒꯤ ꯃꯍꯨꯠꯇ ꯕꯣꯟ ꯃꯤꯜ ꯑꯣꯏꯅ ꯍꯥꯞꯄꯤꯔꯁꯨ ꯌꯥꯏꯀꯣ, ꯕꯣꯟ ꯃꯤꯜ ꯑꯣꯏꯅ꯫ ꯁꯤꯅ ꯑꯣꯔꯒꯥꯅꯤꯛꯇ ꯑꯣꯏꯇꯥꯔꯦ꯫ ꯑꯗꯩꯗꯤ ꯁꯤ DAP, DAP ꯑꯩꯈꯣꯏꯅ ꯁꯤꯁꯦ ꯑꯅꯝꯕꯅ ꯁꯤꯖꯅꯦꯜ ꯐ꯭ꯂꯥꯋꯔꯗ ꯁꯤꯖꯤꯟꯅꯩꯀꯣ꯫ ꯑꯩꯅ ꯁꯤꯖꯤꯟꯅꯕ ꯀꯥꯟꯗ ꯁꯤꯖꯅꯦꯜ ꯐ꯭ꯂꯥꯋꯔꯗ ꯂꯩ ꯐꯖꯅ ꯁꯥꯠꯍꯟꯅꯕ, ꯂꯩꯁꯦ ꯃꯆꯨ ꯐꯖꯍꯟꯕ, ꯑꯗꯨꯒ ꯂꯩꯁꯦ ꯆꯥꯎꯍꯟꯕꯒꯤ ꯍꯥꯏꯇꯥꯔꯦ꯫ ꯁꯤꯗꯩꯁꯤꯗ ꯌꯥꯎꯔꯤꯁꯦ ꯅꯥꯏꯇ꯭ꯔꯣꯖꯦꯟꯒ ꯐꯣꯁꯐꯦꯠꯀꯅꯤꯀꯣ꯫ ꯑꯗꯨꯅ ꯃꯔꯥ ꯐꯖꯅ, ꯑꯗꯩꯗꯤ ꯆꯥꯎꯅ ꯇꯧꯕꯗ꯫ ꯑꯗꯩ ꯄꯣꯇꯥꯁꯤꯌꯝ, ꯄꯣꯇꯥꯁ, ꯁꯤꯁꯤ ꯗꯥꯏꯔꯦꯛ ꯁꯤ ꯍꯥꯞꯅꯤꯡꯗꯦ ꯍꯥꯏꯔꯒꯅ ꯑꯩꯅ ꯉꯁꯥꯏ ꯍꯥꯏꯕꯗꯣ, ꯑꯗꯨ ꯂꯐꯣꯏ ꯃꯀꯨꯁꯦ ꯁꯤ ꯀꯪꯍꯜꯂꯒ ꯍꯥꯞꯄꯤ ꯇꯥꯔꯦ꯫ ꯁꯤꯗ ꯇꯧꯗꯣꯏꯁꯦ ꯑꯩꯈꯣꯏꯒꯤ ꯃꯁꯥ ꯃꯎ ꯐꯅ, ꯁꯪꯅ, ꯂꯩ ꯌꯥꯝ ꯁꯥꯠꯅꯕ ꯍꯥꯏꯇꯥꯔꯦ꯫ ꯑꯗꯒꯤꯗꯤ ꯏꯞꯁꯝ ꯁꯣꯜꯠ, ꯏꯞꯁꯝ ꯁꯣꯜꯠꯇ ꯌꯥꯎꯔꯤꯁꯦ ꯃꯦꯒꯅꯦꯁꯤꯌꯝ ꯁꯜꯐꯦꯠꯅꯦ꯫ ꯃꯦꯒꯅꯦꯁꯤꯌꯝ ꯁꯜꯐꯦꯠ ꯁꯤꯁꯤꯅ ꯀꯩꯗꯧꯒꯦꯅ ꯍꯥꯏ ꯇꯥꯔꯗꯤ, ꯉꯁꯥꯏꯒꯤ ꯃꯅꯥꯁꯦ ꯁꯪꯍꯟꯕ, ꯑꯗꯩꯗꯤ ꯄꯥꯝꯕꯤꯅ, ꯑꯩꯈꯣꯏꯅ ꯄ꯭ꯔꯣꯚꯥꯏꯠ ꯇꯧꯔꯤꯕ ꯐꯔꯇꯤꯂꯥꯏꯖꯔ ꯃꯌꯥꯝꯁꯦ ꯄꯥꯝꯕꯤꯅ ꯗꯥꯏꯔꯦꯛ ꯆꯥꯕ ꯑꯝꯇ ꯅꯠꯇꯦꯀꯣ꯫ ꯍꯥꯏꯕꯗꯤ ꯃꯣꯏꯒꯤ ꯃꯆꯤꯟꯖꯥꯛꯇꯤ ꯐꯣꯇꯣꯁꯤꯟꯊꯦꯁꯤꯁꯀꯤ ꯊ꯭ꯔꯨꯗ ꯁꯨꯡꯕꯅꯦꯕ꯫ ꯑꯗꯨ ꯁꯨꯡꯅꯕꯒꯤ, ꯍꯥꯏꯕꯗꯤ ꯃꯄꯣꯠ ꯃꯆꯩꯗꯣ ꯑꯩꯈꯣꯏꯅ ꯀꯩꯅꯣ ꯄꯤꯕꯩ ꯋꯥꯅꯦꯕ꯫ ꯑꯗꯨꯒ ꯃꯔꯥꯅ ꯆꯨꯞꯈꯠꯂꯒ ꯃꯅꯥꯗ ꯁꯨꯡꯖꯕꯅꯤꯀꯣ꯫ ꯑꯗ ꯁꯤꯁꯦ ꯃꯦꯒꯅꯦꯁꯤꯌꯝ ꯁꯜꯐꯦꯠꯅꯦ꯫ ꯃꯦꯒꯅꯦꯁꯤꯌꯝ ꯁꯜꯐꯦꯠꯁꯦ ꯑꯅꯝꯕꯅ ꯉꯁꯥꯏꯒꯤ ꯐꯣꯇꯣꯁꯤꯟꯊꯦꯁꯤꯁꯇ ꯆꯪꯕ ꯀ꯭ꯂꯣꯔꯣꯐꯤꯜꯗꯣ ꯑꯗꯨ ꯁꯦꯝꯕꯗ ꯆꯪꯉꯦ꯫ ꯑꯗꯨꯅ ꯃꯅꯥꯗ ꯌꯦꯜꯂꯣ ꯆꯪꯉꯛꯄ, ꯑꯗꯩꯗꯤ ꯃꯅꯥꯗ ꯋꯥꯎꯊꯣꯔꯛꯄ, ꯑꯗꯩꯗꯤ ꯄꯥꯝꯕꯤꯁꯦ ꯁꯨꯒ꯭ꯔꯪꯅꯕ, ꯑꯗꯨꯗ ꯆꯥꯏꯕꯤꯕ ꯍꯥꯏꯇꯥꯔꯦ ꯀꯣ꯫ ꯑꯗꯨ ꯑꯣꯏꯇꯥꯔꯗꯤ ꯃꯅꯥꯁꯦ ꯁꯪꯉꯒ ꯂꯦꯛ ꯂꯦꯛ ꯂꯥꯎꯕꯗꯣ, ꯑꯗꯨꯅꯤ ꯇꯧꯗꯣꯏꯁꯦ꯫ ꯑꯗꯩꯗꯤ ꯁꯤ ꯃꯌꯥꯝꯁꯤꯅ ꯃꯦꯟ ꯃꯦꯖꯔ ꯑꯣꯏꯈ꯭ꯔꯦꯀꯣ꯫ ꯑꯗꯨ ꯃꯊꯪꯗ ꯉꯁꯥꯏꯒꯤ ꯃꯥꯏꯀ꯭ꯔꯣ ꯅ꯭ꯌꯨꯇ꯭ꯔꯤꯌꯦꯟꯁ ꯍꯥꯏꯇꯥꯔꯦ꯫ ꯑꯩꯒꯤꯗꯤ ꯑꯣꯔꯒꯥꯅꯤꯛꯀꯤ ꯑꯣꯏꯅ ꯁꯤꯒꯤ ꯁꯤꯋꯤꯠꯁꯦ, ꯁꯤꯋꯤꯠ ꯒ꯭ꯔꯦꯅꯨꯜꯁꯦ ꯁꯤꯖꯤꯟꯅꯩꯌꯦꯕ꯫ ꯑꯇꯩ ꯀꯦꯃꯤꯀꯦꯜꯁ ꯃꯌꯥꯝ ꯑꯃꯁꯨ ꯂꯩꯕꯅꯤꯀꯣ, ꯑꯗꯨ ꯑꯗꯨꯝ ꯁꯤꯖꯤꯟꯅꯕꯤꯔꯁꯨ ꯀꯩꯁꯨ ꯀꯥꯏꯗꯦ꯫ ꯇꯧꯕꯇꯕꯨ ꯁꯤꯁꯤꯅ ꯁ꯭ꯂꯣ ꯔꯤꯂꯤꯁ ꯑꯣꯏ, ꯑꯗꯒꯤꯗꯤ ꯄꯥꯝꯕꯤꯗ, ꯃꯔꯥꯗ ꯑꯣꯚꯔꯗꯣꯁ ꯑꯣꯏꯕꯒꯤ ꯄꯥꯝꯕꯤ ꯄꯠꯄ, ꯁꯥꯏꯗꯠꯄꯗꯣ ꯑꯗꯨ ꯇꯧꯗꯦꯕꯀꯣ ꯑꯩꯅ ꯁꯤꯖꯤꯟꯅꯕ ꯀꯥꯟꯗ꯫ ꯁꯤꯁꯤꯃ ꯍꯥꯏꯗꯤ ꯃꯥꯏꯀ꯭ꯔꯣ ꯅ꯭ꯌꯨꯇ꯭ꯔꯤꯌꯦꯟꯁꯇ ꯑꯥꯏꯔꯟ ꯋꯥꯠꯄ, ꯖꯤꯡꯛ ꯋꯥꯠꯄ, ꯑꯇꯩ ꯑꯗꯨ ꯃꯌꯥꯝꯗꯣ ꯑꯗꯨ ꯃꯦꯟꯈꯠꯅꯕꯅꯤ꯫ ꯑꯗꯩꯗꯤ ꯑꯩꯈꯣꯏꯅ ꯁꯜꯐꯔ ꯋꯥꯠꯄ, ꯃꯥꯏꯀ꯭ꯔꯣꯅ꯭ꯌꯨꯇ꯭ꯔꯤꯌꯦꯟꯁ ꯋꯥꯠꯄ ꯀ ꯍꯥꯏ ꯇꯥꯔꯗꯤ, ꯑꯗꯨ ꯁꯤꯒꯤ ꯍꯪꯒꯥꯝ ꯊꯥꯎꯁꯦ, ꯁꯤ ꯑꯅꯝꯕꯅ ꯋꯤꯟꯇꯔ ꯄ꯭ꯂꯥꯟꯗꯗꯤ ꯌꯥꯝ ꯕꯦꯁꯅꯤꯀꯣ, ꯕꯦꯁ ꯐꯔꯇꯤꯂꯥꯏꯖꯔꯅꯦ ꯁꯤꯁꯦ ꯋꯤꯟꯇꯔ ꯐ꯭ꯂꯥꯋꯔꯤꯡ ꯄ꯭ꯂꯥꯟꯗ꯫ ꯑꯗꯨꯒ ꯀꯥꯂꯦꯟ ꯊꯥꯗ ꯑꯣꯏꯔꯒꯗꯤ ꯈꯤꯇꯪ ꯗꯣꯁꯇꯣ ꯍꯟꯊꯕꯤꯔꯒ ꯁꯤ ꯄ꯭ꯔꯣꯚꯥꯏꯠ ꯇꯧꯕ ꯀꯥꯟꯗ ꯑꯩꯈꯣꯏꯅ ꯑꯇꯩ ꯃꯥꯏꯀ꯭ꯔꯣꯅ꯭ꯌꯨꯇ꯭ꯔꯤꯌꯦꯟꯁ ꯃꯌꯥꯝ ꯑꯃ ꯄ꯭ꯔꯣꯚꯥꯏꯠ ꯇꯧꯗ ꯇꯥꯔꯁꯨ, ꯑꯗꯩꯗꯤ ꯑꯩꯈꯣꯏꯅ ꯀꯝꯄꯣꯁꯁꯦ ꯍꯥꯞꯇ ꯇꯥꯔꯁꯨ, DAP ꯀꯩꯀꯥ ꯍꯥꯞꯇ ꯇꯥꯔꯁꯨ, ꯁꯤꯁꯤꯅ ꯑꯗꯨꯝ ꯁꯄ꯭ꯂꯤꯃꯦꯟ ꯇꯧꯕ ꯉꯝꯃꯦꯕꯀꯣ꯫ ꯑꯗꯩꯗꯤ ꯁꯤꯒꯤ ꯅꯤꯝ ꯀꯦꯛꯁꯤꯅ ꯃꯥꯏꯀ꯭ꯔꯣꯅ꯭ꯌꯨꯇ꯭ꯔꯤꯌꯦꯟꯁ ꯄ꯭ꯂꯁ ꯉꯁꯥꯏꯒꯤ ꯐꯪꯖꯤꯁꯥꯏꯠ ꯄ꯭ꯔꯣꯄꯔꯇꯤ ꯍꯥꯏꯕ ꯌꯥꯎꯕ ꯍꯥꯏꯇꯥꯔꯦꯅꯦ, ꯐꯪꯒꯁ ꯀꯥꯗꯅꯕ ꯑꯗꯨꯃꯥꯏꯅ ꯁꯤꯖꯤꯟꯅꯕꯤꯕ ꯇꯥꯔꯦ꯫ ꯑꯗꯨꯅꯤ꯫ ꯑꯗꯒꯤꯗꯤ ꯑꯩꯅ ꯁꯤꯗꯩꯁꯤꯗ ꯄꯨꯊꯣꯛꯏꯕ ꯁꯤꯒꯤ ꯀꯦꯃꯤꯀꯦꯜꯁꯀ ꯑꯣꯔꯒꯥꯅꯤꯛ ꯐꯔꯇꯤꯂꯥꯏꯖꯔ ꯁꯤꯗꯒꯤ ꯑꯍꯦꯟꯕ ꯍꯥꯏꯇꯥꯔꯦꯀꯣ, ꯁꯤꯗꯒꯤ ꯑꯍꯦꯟꯕ ꯂꯤꯀ꯭ꯋꯤꯠ ꯐꯔꯇꯤꯂꯥꯏꯖꯔ ꯃꯌꯥꯝ ꯑꯃ ꯂꯩꯔꯤꯕꯀꯣ ꯑꯣꯔꯒꯥꯅꯤꯛꯇ꯫ ꯀꯦꯃꯤꯀꯦꯜꯗꯗꯤ ꯉꯁꯥꯏꯒꯤ NPKꯁꯤ ꯅꯠꯇꯅ ꯑꯩ ꯑꯇꯩ ꯁꯤꯖꯤꯟꯅꯗꯦ ꯂꯤꯀ꯭ꯋꯤꯠ ꯐꯔꯇꯤꯂꯥꯏꯖꯔꯗꯀꯣ ꯑꯩꯅ ꯇꯧꯕꯗ꯫ ꯑꯗꯨꯒ ꯑꯣꯔꯒꯥꯅꯤꯛꯇ ꯍꯥꯏꯇꯥꯔꯦ, ꯑꯩꯈꯣꯏꯅ ꯉꯁꯥꯏꯒꯤ ꯇꯤꯜꯍꯧ ꯃꯀꯨ, ꯑꯗꯒꯤꯗꯤ ꯑꯂꯨ ꯃꯀꯨ, ꯑꯗꯒꯤꯗꯤ ꯂꯐꯣꯏ ꯃꯀꯨꯒꯤ ꯃꯍꯤ, ꯑꯗꯒꯤꯗꯤ ꯆꯝꯄ꯭ꯔꯥ ꯃꯀꯨꯒꯤ ꯃꯍꯤ, ꯁꯤꯒꯨꯝꯕꯒꯤ ꯕꯥꯏꯑꯣ ꯑꯦꯟꯖꯥꯏꯝ ꯁꯦꯝꯃꯒꯁꯨ ꯑꯗꯨꯝ ꯁꯤꯖꯤꯟꯅꯕ ꯌꯥꯏ꯫ ꯃꯐꯝ ꯃꯇꯝ ꯈꯪꯅ ꯁꯤꯖꯤꯟꯅꯔꯒꯗꯤ ꯑꯗꯨꯝ ꯀꯥꯟꯅꯕ ꯑꯗꯨꯝ ꯄꯤ ꯍꯥꯏꯇꯥꯔꯦ꯫ ꯀꯝꯄꯣꯁꯁꯦ ꯑꯩꯅ ꯁꯦꯝꯃꯤꯁꯦ ꯀꯝꯄꯣꯁ ꯑꯍꯨꯝꯅꯤꯀꯣ꯫ ꯀꯤꯆꯟ ꯋꯦꯁ ꯀꯝꯄꯣꯁ ꯑꯃꯅꯦ, ꯑꯗꯒꯤꯗꯤ ꯁꯤꯁꯤꯅ ꯁꯟꯊꯤꯒꯤ ꯀꯝꯄꯣꯁꯅꯤꯀꯣ, ꯁꯟꯊꯤ ꯀꯝꯄꯣꯁꯅꯦ, ꯑꯗꯒꯤ ꯎꯅꯥꯒꯤ ꯂꯤꯐ ꯃꯣꯜꯗꯨꯒ, ꯁꯤ ꯑꯍꯨꯝꯁꯤꯅꯤꯀꯣ ꯑꯩꯅ ꯁꯦꯝꯃꯤꯁꯦ꯫ ꯑꯗꯨ ꯚꯔꯃꯤ ꯀꯝꯄꯣꯁꯇꯤ ꯑꯩ ꯁꯦꯝꯗꯦꯀꯣ꯫ ꯑꯗꯨꯒꯤ ꯍꯥꯏꯕꯗꯤ ꯋꯥꯝ ꯃꯌꯥꯝ ꯇꯧꯅꯕ ꯕꯦꯗꯤꯡ ꯁꯦꯝꯕꯗꯣ, ꯑꯗꯨꯒꯤ ꯏꯟꯐ꯭ꯔꯥꯁ꯭ꯇ꯭ꯔꯛꯆꯔꯗꯣ ꯑꯩꯅ ꯄ꯭ꯔꯣꯚꯥꯏꯠ ꯇꯧꯕ ꯉꯝꯗꯕꯅꯤꯅ꯫ ꯀꯤꯆꯟ ꯀꯝꯄꯣꯁꯁꯤꯗꯤ ꯀꯩꯁꯨꯝ ꯂꯩꯇꯦ꯫ ꯄ꯭ꯂꯥꯁꯇꯤꯛ ꯕꯣꯇꯜꯒꯨꯝꯕ ꯑꯃ ꯅꯠꯇ꯭ꯔꯒ ꯕ꯭ꯔꯥꯏꯠꯀꯨꯝꯕ ꯑꯝꯗꯀꯣ, ꯃꯈꯥꯗ ꯈꯤꯇꯪ ꯍꯨꯠꯇꯣꯛꯄꯤꯔꯦꯅꯀꯣ, ꯑꯗꯨꯒ ꯑꯩꯈꯣꯏꯅ ꯀꯤꯆꯟꯗꯒꯤ ꯑꯔꯦꯝꯕ, ꯑꯁꯪꯕꯗ ꯑꯔꯦꯝꯕ ꯍꯥꯏꯇꯥꯔꯦ, ꯍꯤꯟꯖꯥꯡ ꯁꯦꯝꯈꯤꯕꯒꯤ ꯃꯀꯨꯝ ꯃꯌꯥꯝꯗꯣ, ꯃꯀꯨ ꯃꯌꯥꯝꯗꯣ, ꯑꯁꯪꯕ ꯄꯣꯠꯀꯩ ꯂꯣꯏꯅꯃꯛ ꯂꯣꯏ ꯍꯥꯞꯆꯤꯟꯕꯤꯔꯅꯤꯗꯅ, ꯑꯗꯨꯒ ꯏꯁꯤꯡ ꯈꯔ ꯍꯥꯞꯆꯤꯟꯕꯤꯔꯒ ꯑꯗꯨꯝ ꯈꯨꯝꯖꯤꯜꯂꯒ ꯑꯗꯨꯝ ꯊꯝꯕꯤꯕ꯫ ꯑꯗꯨ ꯈꯔ ꯊꯨꯅ ꯄꯠꯍꯟꯒꯦ, ꯑꯗꯩꯗꯤ ꯈꯔ ꯊꯨꯅ ꯀꯝꯄꯣꯁꯁꯦ ꯈꯤꯇꯪ ꯀꯩꯅꯣ ꯇꯧꯒꯦꯅ ꯍꯥꯏꯔꯒꯅ ꯁꯤꯒꯤ ꯑꯗꯨ ꯗꯤꯀꯝꯄꯣꯖꯔꯁꯦ, ꯃꯥꯏꯀ꯭ꯔꯣ ꯀꯝꯄꯣꯁ ꯍꯥꯏꯅ ꯉꯁꯥꯏꯒꯤ ꯀꯝꯄꯣꯁꯇꯤꯡ ꯑꯦꯛꯇꯤꯚꯦꯇꯔꯁꯦ, ꯁꯤꯁꯦ ꯂꯤꯇꯔ 1ꯗ ꯃꯈꯨꯝ ꯑꯃ ꯍꯥꯞꯄꯒ ꯁꯤ ꯍꯩꯖꯤꯟꯕꯤꯔꯒ, ꯑꯗꯨꯒ ꯑꯗꯨꯝ ꯍꯥꯞꯆꯤꯟꯕꯤꯔꯒ ꯊꯝꯃꯦ ꯍꯥꯏꯇꯥꯔꯦꯅꯦ꯫ ꯑꯗꯨꯒ ꯆꯌꯣꯜ ꯑꯃꯒꯤ ꯃꯅꯨꯡꯗ ꯑꯃꯨꯛꯃꯨꯛ ꯎꯒꯨꯝꯕ ꯑꯃꯅ ꯅꯠꯇ꯭ꯔꯒ ꯋꯥꯒꯨꯝꯕ ꯑꯃꯅ ꯑꯣꯠꯈꯥꯏꯕ ꯍꯥꯏꯇꯥꯔꯦ꯫ ꯍꯥꯏꯗꯤ ꯃꯅꯨꯡ ꯃꯄꯥꯟ ꯇꯣꯠꯅ ꯊꯝꯕꯗꯣ꯫ ꯑꯗꯨꯒ ꯁꯨꯝ ꯀꯨꯞꯁꯜꯂꯒ ꯄꯠꯂꯛꯄ, ꯃꯨꯁꯨꯛ ꯃꯨꯕ ꯇꯨ ꯁꯤꯒꯤ ꯀꯟꯗꯤꯁꯟꯁꯦ, ꯁꯤꯒꯤ ꯀꯟꯗꯤꯁꯟꯁꯦ, ꯁꯤꯁꯦ, ꯁꯤ ꯌꯧꯕꯨꯛ ꯊꯝꯕꯤꯕ ꯍꯥꯏꯇꯥꯔꯦ꯫ ꯃꯨꯁꯨꯛ ꯃꯨꯅ ꯀꯝꯄꯣꯁ ꯇꯧꯔꯛꯏ ꯄꯣꯠꯁꯦ, ꯁꯤ ꯌꯧꯍꯟꯕꯤꯔꯛꯄ꯫ ꯑꯗꯒꯤꯗꯤ ꯁꯟꯊꯤꯒꯤ ꯀꯝꯄꯣꯁ ꯁꯦꯝꯕꯁꯦ, ꯁꯟꯊꯤ ꯀꯝꯄꯣꯁ ꯁꯦꯝꯕꯁꯤꯗꯤ ꯁꯟꯊꯤꯁꯦ ꯑꯩꯈꯣꯏꯅ ꯐ꯭ꯔꯦꯁ ꯁꯟꯊꯤ ꯂꯧꯒꯦ ꯍꯥꯏꯕ꯭ꯔꯥ, ꯁꯟꯊꯤ ꯑꯀꯪꯕ ꯂꯧꯒꯦ ꯍꯥꯏꯕ꯭ꯔꯥ ꯂꯧꯕꯤꯔꯦꯗꯅꯀꯣ꯫ ꯑꯗꯨꯒ ꯐ꯭ꯔꯦꯁ ꯁꯟꯊꯤ ꯑꯣꯏꯔꯒꯅ ꯐꯖꯅ ꯀꯪꯍꯟꯕꯤꯔꯣꯕ꯫ ꯁꯟꯊꯤꯁꯦ ꯀꯪꯍꯟꯕꯤꯔꯦꯗꯅ, ꯀꯪꯍꯟꯕꯤꯔꯒ ꯅꯨꯃꯤꯠ 3ꯅꯤꯒꯨꯝꯕ ꯏꯁꯤꯡꯗ ꯇꯤꯡꯕꯤꯔꯣ꯫ ꯇꯤꯡꯕꯤꯔꯒ ꯈꯨꯠꯅ ꯅꯣꯏꯈꯥꯏꯕꯤꯔꯣꯕ꯫ ꯅꯣꯏꯈꯥꯏꯕ ꯀꯥꯟꯗ ꯂꯣꯏꯅꯃꯛ ꯐ꯭ꯔꯣꯡ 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 ꯀꯥꯏꯔꯛꯀꯅꯦꯕ꯫ ꯑꯗꯨꯒ ꯑꯗꯨꯒꯤ ꯑꯀꯥꯏꯕ ꯄꯣꯠꯁꯦ ꯁꯨꯃꯥꯏꯅ ꯑꯗꯨꯝ ꯁꯤꯗꯩꯁꯤꯗ ꯑꯗꯨꯝ ꯊꯝꯕꯤꯔꯣ, ꯀꯨꯞꯁꯟꯕꯤꯔꯣ꯫ ꯁꯤꯗꯁꯨ ꯉꯁꯥꯏꯒꯤ ꯈꯔ ꯊꯨꯅ ꯗꯤꯀꯝꯄꯣꯁ ꯇꯧꯍꯟꯒꯦ, ꯃꯨꯁꯨꯛ ꯃꯨꯍꯟꯒꯦ, ꯃꯨꯍꯜꯂꯒ ꯉꯁꯥꯏꯒꯤ ꯐꯥꯏꯟꯂꯤ ꯗꯤꯀꯝꯄꯣꯁ ꯇꯧꯍꯟꯒꯦ ꯍꯥꯏꯔꯒꯅ ꯁꯤꯒꯤꯁꯦ ꯑꯗꯨꯝ ꯍꯥꯞꯄꯤꯕ꯫ ꯁꯤꯒꯤ ꯗꯤꯀꯝꯄꯣꯖꯔꯁꯦ ꯁꯤ ꯈꯔ ꯍꯥꯞꯄꯤꯕ꯫ ꯑꯗꯨꯒ ꯑꯗꯨꯃꯥꯏꯅ ꯁꯦꯝꯕꯤ ꯇꯥꯔꯦ꯫ ꯑꯗꯨꯒ ꯇꯧꯕꯗꯤ ꯁꯤꯁꯦ ꯊꯥ 4-5 ꯃꯅꯨꯡꯗ ꯑꯗꯨꯝ ꯀꯤꯆꯟ ꯋꯦꯁꯁꯨ, ꯁꯤꯒꯤ ꯁꯟꯊꯤꯒꯤꯁꯨ ꯀꯝꯄꯣꯁꯁꯦ ꯊꯥ 4 ꯐꯥꯎꯒꯤ ꯃꯅꯨꯡꯗꯗꯤ ꯑꯗꯨꯝ ꯑꯣꯏꯀꯣ꯫ ꯑꯗꯨꯒ ꯑꯩꯈꯣꯏꯅ ꯈꯔ ꯀꯨꯏꯅ ꯀꯝꯄꯣꯁ ꯇꯧꯍꯟꯒꯦ ꯍꯥꯏꯅ ꯊꯥ 6ꯀꯤ ꯃꯇꯨꯡꯗ ꯁꯤꯖꯤꯟꯅꯕꯤꯕ꯫ ꯑꯗꯨ ꯑꯣꯏꯇꯥꯔꯗꯤ ꯌꯥꯝ ꯀꯥꯟꯅꯔꯦ ꯍꯥꯏꯇꯥꯔꯦꯅꯦ꯫ ꯑꯗꯣ ꯈ꯭ꯋꯥꯏꯗꯩ ꯂꯥꯏꯕꯗꯤ ꯁꯦ, ꯂꯤꯐ ꯀꯝꯄꯣꯁ ꯁꯦꯝꯕꯁꯦ꯫ ꯂꯤꯐ ꯀꯝꯄꯣꯁꯇꯤ ꯀꯌꯥꯝ ꯅꯠꯇꯦ, ꯆꯦꯈꯥꯎ ꯑꯃꯗ ꯎꯅꯥꯁꯦ ꯈꯔ ꯈꯨꯜꯂꯅꯤꯗꯅꯀꯣ, ꯑꯗꯨꯒ ꯏꯁꯤꯡ ꯈꯔ ꯆꯥꯏꯁꯤꯜꯂꯒꯅꯦ ꯑꯗꯨꯝ ꯀꯤꯁꯟꯕꯤꯔ ꯊꯝꯕ꯫ ꯌꯥꯝ ꯀꯨꯏꯅꯗꯤ ꯆꯪꯉꯦꯀꯣ ꯂꯤꯐ ꯀꯝꯄꯣꯁꯁꯦ ꯃꯥꯒꯤꯗꯤ꯫ ꯑꯗꯨꯒ ꯃꯔꯛ ꯃꯔꯛꯇ ꯑꯃꯨꯛ ꯑꯃꯨꯛ ꯏꯁꯤꯡꯁꯦ ꯈꯔ ꯈꯔ ꯆꯥꯏꯕꯤꯔꯒꯅꯦ ꯁꯨꯃꯥꯏꯅ ꯑꯣꯠꯈꯥꯏꯕꯤꯕ꯫ ꯑꯗꯨꯝ ꯃꯁꯥ ꯃꯇꯣꯝꯗ ꯅꯠꯇꯨ ꯁꯤ ꯄꯠꯂꯛꯏꯁꯦ, ꯁꯤ ꯃꯨꯔꯒ ꯄꯠꯂꯛꯏꯁꯦ꯫ ꯁꯨꯃꯥꯏꯅ ꯑꯗꯨꯝ ꯃꯁꯥ ꯃꯇꯣꯝꯗ ꯑꯗꯨꯝ ꯄꯠꯆꯔꯒ, ꯄꯠꯄ ꯂꯣꯏꯔꯀꯥꯟꯗ ꯁꯤꯒꯤ ꯀꯟꯗꯤꯁꯟꯁꯦ ꯂꯥꯛꯀꯅꯦꯕ꯫ ꯁꯤ ꯊꯥ 6ꯀꯤ ꯃꯇꯨꯡꯗꯅꯤꯀꯣ, ꯊꯥ 6ꯀꯤ ꯃꯇꯨꯡꯗ ꯁꯨꯃꯥꯏꯅ ꯂꯥꯛꯀꯅꯦꯕ꯫ ꯁꯤꯁꯤꯅꯦ ꯂꯤꯠ ꯀꯝꯄꯣꯁ ꯍꯥꯏꯁꯦ꯫ ꯁꯨꯃꯥꯏꯅ ꯁꯦꯝꯕ ꯍꯥꯏꯇꯥꯔꯦ, ꯑꯩꯅ ꯁꯦꯝꯕ ꯀꯥꯟꯗ꯫ ꯑꯗꯣ ꯃꯌꯥꯝ ꯌꯦꯡꯕꯤꯔꯣ꯫